ꯄꯥꯎꯆꯦꯗ ꯌꯨꯝꯐꯝ ꯑꯣꯏꯕ ꯃꯔꯨꯑꯣꯏꯕ ꯄꯥꯎ ꯈꯔ ꯑꯞꯗꯦꯠ ꯇꯧꯖꯔꯤ꯫ ꯐꯦꯒꯣꯛꯇꯒꯤ ꯁꯦꯁ ꯋꯥꯔꯛ ꯁ꯭ꯇ꯭ꯔꯥꯏꯛ ꯆꯠꯊꯕꯅ DM ꯀꯣꯂꯦꯖꯀꯤ ꯃꯍꯩꯔꯣꯏꯁꯤꯡ ꯀ꯭ꯂꯥꯁ ꯇꯧꯕ ꯐꯪꯗꯕꯒꯤ ꯃꯍꯩꯔꯣꯏꯁꯤꯡ ꯄꯦꯟꯅꯗ꯭ꯔꯦ꯫ ꯐꯦꯒꯣꯛꯇꯥꯅ ꯇꯔꯦꯠꯁꯨꯕ ꯄꯦ ꯄꯤꯕꯤꯌꯨ ꯍꯥꯏꯕ ꯋꯥꯐꯝ ꯑꯁꯤꯗ ꯌꯨꯝꯐꯝ ꯑꯣꯏꯗꯨꯅ ꯆꯪꯁꯤꯜꯂꯛꯄ ꯈꯣꯡꯖꯪꯒꯤ ꯃꯅꯨꯡ ꯆꯟꯅ ꯉꯁꯤꯁꯨ DM college of ꯁꯥꯏꯟꯁꯇ ꯑꯣꯖꯥꯁꯤꯡꯅ ꯁꯦꯁ ꯋꯥꯔꯛ ꯁ꯭ꯇ꯭ꯔꯥꯏꯛ ꯆꯪꯁꯤꯟꯈ꯭ꯔꯦ꯫ ꯑꯃꯔꯣꯝꯗꯅ ꯙꯅꯃꯟꯖꯨꯔꯤ ꯌꯨꯅꯤꯚꯔꯁꯤꯇꯤ ꯑꯦꯡꯒꯦꯖ ꯁ꯭ꯇꯥꯐ ꯑꯦꯁꯣꯁꯤꯌꯦꯁꯟꯅꯁꯨ ꯃꯈꯣꯏꯕꯨ ꯌꯨꯅꯤꯚꯔꯁꯤꯇꯤ ꯑꯁꯤꯅ ꯂꯧꯁꯤꯟꯕꯤꯗꯨꯅ ꯔꯤꯒꯨꯂꯔ ꯇꯥꯍꯟꯕꯤꯌꯨ ꯍꯥꯏꯕ ꯗꯤꯃꯥꯟ ꯇꯛꯁꯤꯜꯂꯗꯨꯅ ꯉꯁꯤ ꯀꯣꯂꯦꯖ ꯑꯁꯤꯒꯤ ꯃꯜꯇꯤꯄꯔꯄꯁ ꯍꯣꯜ ꯃꯃꯥꯡꯗ ꯁꯦꯁ ꯋꯥꯔꯛ ꯁ꯭ꯇ꯭ꯔꯥꯏꯛ ꯇꯧꯗꯨꯅ ꯈꯣꯡꯖꯪ ꯆꯪꯁꯤꯟꯈꯤ꯫ ꯑꯣꯖꯥꯁꯤꯡꯅ ꯁꯦꯁ ꯋꯥꯔꯛ ꯁ꯭ꯇ꯭ꯔꯥꯏꯛ ꯆꯪꯁꯤꯟꯗꯨꯅ ꯂꯩꯈꯤꯕꯅ ꯂꯥꯏꯔꯤꯛ ꯇꯝꯕ ꯐꯪꯗ꯭ꯔꯕ DM college of ꯀꯃꯔꯁꯀꯤ ꯐꯤꯐ ꯁꯦꯃꯤꯁꯇꯔꯒꯤ ꯃꯍꯩꯔꯣꯏꯅ ꯂꯥꯏꯔꯤꯛ ꯇꯝꯕ ꯐꯪꯍꯟꯕꯤꯌꯨ ꯍꯥꯏꯕ ꯈꯣꯜꯂꯥꯎ ꯂꯥꯎꯗꯨꯅ ꯃꯔꯤ ꯂꯩꯅꯕꯁꯤꯡꯗ ꯃꯤꯠꯌꯦꯡ ꯆꯪꯕꯤꯌꯨ ꯍꯥꯏꯅ ꯂꯩꯉꯥꯛꯀꯤ ꯄꯨꯛꯅꯤꯡ ꯆꯤꯡꯁꯤꯜꯂꯛꯂꯤ꯫ ꯃꯍꯩꯔꯣꯏꯁꯤꯡꯅ ꯆꯪꯁꯤꯟꯈꯤꯕ ꯈꯣꯡꯖꯪ ꯑꯗꯨꯗ ꯁꯦꯃꯤꯁꯇꯔ ꯑꯁꯤꯒꯤ ꯃꯍꯩꯔꯣꯏ S ꯄꯤꯡꯀꯤꯅꯥꯅ ꯐꯣꯡꯗꯣꯛꯈꯤꯕꯗ, ꯀꯣꯔꯣꯅꯥꯅ ꯃꯔꯝ ꯑꯣꯏꯗꯨꯅ ꯁꯥꯡꯂꯕ ꯃꯇꯝ ꯑꯁꯤ ꯃꯍꯩ ꯇꯝꯗꯅ ꯂꯩꯔꯛꯏ, ꯑꯗꯨꯒ ꯍꯟꯗꯛ ꯀ꯭ꯂꯥꯁ ꯇꯧꯕ ꯍꯧꯔꯛꯄ ꯃꯤꯀꯨꯞ ꯑꯁꯤꯗ ꯑꯃꯨꯛ ꯑꯣꯖꯥꯁꯤꯡꯅ ꯁ꯭ꯇ꯭ꯔꯥꯏꯛ ꯀꯟꯅ ꯆꯪꯁꯤꯜꯂꯤꯕ ꯑꯁꯤꯅ ꯀ꯭ꯂꯥꯁ ꯇꯧꯕ ꯐꯪꯗꯅ ꯂꯩꯔꯦ꯫ ꯃꯁꯤꯗ ꯃꯅꯤꯄꯨꯔ ꯂꯩꯉꯥꯛ ꯑꯃꯗꯤ ꯑꯣꯖꯥꯁꯤꯡꯅ ꯌꯥꯅꯕ ꯑꯃ ꯄꯨꯔꯛꯇꯨꯅ ꯀ꯭ꯂꯥꯁ ꯑꯁꯤ ꯑꯊꯨꯕ ꯃꯇꯝꯗ ꯍꯧꯅꯕ ꯁꯤꯟꯕꯤꯌꯨ꯫ ꯃꯈꯥꯗꯅ ꯀ꯭ꯂꯥꯁ ꯑꯁꯤ ꯀꯔꯤꯒꯨꯝꯕ ꯇꯧꯔꯛꯇꯕ ꯇꯥꯔꯒꯗꯤ ꯑꯩꯈꯣꯏ ꯃꯍꯩꯔꯣꯏ ꯃꯁꯦꯜ ꯄꯨꯟꯁꯤꯟꯗꯨꯅ ꯃꯈꯜ ꯃꯈꯥ ꯀꯌꯥꯒꯤ ꯈꯣꯡꯖꯪ ꯆꯪꯁꯤꯜꯂꯛꯀꯅꯤ꯫ ꯃꯔꯝ ꯑꯗꯨꯅ ꯑꯊꯨꯕ ꯃꯇꯝꯗ ꯀ꯭ꯂꯥꯁ ꯑꯁꯤ ꯍꯧꯅꯅꯕ ꯃꯥꯏꯀꯩ ꯑꯅꯤꯒꯤ ꯌꯥꯅꯕ ꯄꯨꯔꯛꯅꯕ ꯁꯤꯟꯕꯤꯌꯨ ꯍꯥꯏꯅꯁꯨ ꯐꯣꯡꯗꯣꯛꯈꯤ꯫ ꯀꯟꯁꯔꯟ ꯃꯤꯅꯤꯁꯇꯔꯒꯤ ꯈꯧꯕꯨꯅꯥꯏꯁꯤꯡꯅ ꯗꯥꯏꯔꯦꯛꯇꯔꯒꯤ ꯃꯤꯡ ꯁꯤꯖꯤꯟꯅꯗꯨꯅ ꯁꯦꯜ ꯈꯣꯝꯂꯦ꯫ People's war group. ꯍꯧꯈꯤꯕ ꯃꯇꯝ ꯀꯌꯥꯗꯒꯤ ꯂꯩꯉꯥꯛꯀꯤ ꯂꯣꯏꯁꯪꯁꯤꯡꯗ ꯆꯥꯎꯅ ꯁꯦꯟꯖꯥ ꯊꯨꯝꯖꯥ ꯇꯧꯔꯤꯕꯁꯤꯡꯒꯤ ꯃꯥꯏꯈꯨꯝ ꯍꯥꯡꯗꯣꯛꯇꯨꯅ ꯃꯔꯥꯜ ꯂꯩꯕꯁꯤꯡꯕꯨ ꯂꯩꯕꯥꯛ ꯃꯤꯌꯥꯝꯗ ꯁꯛ ꯇꯥꯛꯇꯨꯅ ꯂꯨꯞꯄꯁꯤꯅ ꯂꯥꯛꯂꯤ ꯍꯥꯏꯅ ꯂꯣꯅ ꯊꯤꯡꯈ꯭ꯔꯕ peoples war group Marxist ꯁꯦꯟꯇꯔꯒꯤ secretary, central media coordinator comrade Lenin ꯃꯤꯇꯩꯅ ꯈꯨꯠꯌꯦꯛ ꯄꯤꯗꯨꯅ ꯊꯥꯗꯣꯔꯛꯄ ꯆꯦꯔꯣꯜ ꯑꯃꯅ ꯐꯣꯡꯗꯣꯔꯛꯂꯤ꯫ ꯆꯦꯔꯣꯜ ꯑꯗꯨꯅ ꯃꯈꯥ ꯇꯥꯔꯗꯨꯅ ꯍꯥꯏ, Manipur Directorate of Veterinary and Animal Husbandry ꯁꯔꯚꯤꯁꯇ ꯄꯣꯁ 162 ꯂꯧꯒꯗꯧꯔꯤꯕ ꯑꯁꯤꯗ ꯑꯆꯧꯕ ꯁꯦꯟꯖꯥ ꯊꯨꯝꯖꯥ ꯇꯧꯕꯒꯤ ꯈꯨꯗꯝꯁꯤꯡ ꯀꯨꯞꯅ ꯌꯦꯡꯁꯤꯜꯂꯕ ꯃꯇꯨꯡ ꯑꯃꯗꯤ ꯃꯁꯤꯗ ꯆꯦꯟꯅꯔꯤꯕꯁꯤꯡ ꯀꯅꯥ ꯀꯅꯥꯅꯣ ꯍꯥꯏꯕ ꯀꯨꯞꯅ ꯊꯤꯒꯠꯂꯨꯕ ꯃꯇꯝꯗ ꯀꯟꯁꯔꯟ ꯃꯤꯅꯤꯁꯇꯔꯒꯤ ꯈꯧꯕꯨꯅꯥꯏꯁꯤꯡꯅ ꯍꯧꯖꯤꯛ ꯍꯧꯖꯤꯛ Manipur Directorate of Veterinary and Animal Husbandry ꯁꯔꯚꯤꯁꯀꯤ ꯗꯥꯏꯔꯦꯛꯇꯔꯒꯤ ꯃꯤꯡ ꯁꯤꯖꯤꯟꯅꯗꯨꯅ ꯊꯕꯛ ꯍꯥꯞꯀꯅꯤ ꯍꯥꯏꯗꯨꯅ ꯂꯨꯄꯥ ꯂꯥꯈ 5ꯗꯒꯤ ꯍꯧꯔꯒ ꯂꯥꯈ 7 ꯐꯥꯎꯕ ꯂꯧꯔꯦ ꯍꯥꯏꯕ ꯈꯪꯂꯦ ꯍꯥꯏꯔꯤ꯫ ꯂꯣꯏꯅꯅ ꯆꯦꯟꯅꯔꯤꯕꯁꯤꯡ ꯂꯨꯞ ꯑꯁꯤꯗ ꯃꯁꯥꯒꯤ ꯃꯔꯥꯜꯁꯤꯡ ꯌꯥꯖꯗꯨꯅ ꯆꯪꯖꯔꯛꯀꯗꯕꯅꯤ꯫ ꯀꯔꯤꯒꯨꯝꯕ ꯑꯅꯝ ꯀꯟꯗꯨꯅ ꯆꯪꯖꯔꯛꯇꯕ ꯊꯣꯛꯂꯕꯗꯤ ꯃꯇꯤꯛ ꯆꯥꯕ ꯆꯩꯔꯥꯛꯀ ꯂꯣꯏꯅꯅ ꯂꯩꯕꯥꯛ ꯃꯤꯌꯥꯝꯗ ꯁꯛ ꯇꯥꯛꯀꯅꯤ꯫ ꯃꯁꯤꯗ ꯂꯩꯕꯥꯛ ꯃꯤꯌꯥꯝ, ꯃꯔꯨꯑꯣꯏꯅ ꯋꯥꯡꯒꯣꯏ ꯃꯤꯌꯥꯝꯅ ꯄꯤꯄꯜꯁ ꯋꯥꯔ ꯒ꯭ꯔꯨꯞ ꯃꯥꯔꯛꯁꯤꯁ ꯁꯦꯟꯇꯔꯕꯨ ꯇꯝꯊꯤꯕ ꯑꯣꯏꯅ ꯎꯔꯣꯏꯗꯕꯅꯤ ꯍꯥꯏꯔꯤ꯫ ꯂꯨꯞ ꯑꯁꯤꯅ ꯍꯥꯏꯔꯤꯕ ꯂꯣꯏꯁꯪ ꯑꯁꯤꯒꯤ 162 ꯄꯣꯁ ꯇꯧꯕꯗ ꯊꯝꯂꯤꯕ ꯑꯊꯤꯡꯕ ꯈꯣꯡꯐꯝ ꯑꯃꯠꯇꯗ ꯍꯟꯗꯣꯛꯄ ꯂꯩꯔꯣꯏ, ꯑꯗꯨꯕꯨ ꯍꯧꯖꯤꯛ ꯂꯣꯏꯁꯪ ꯑꯁꯤꯒꯤ ꯗꯥꯏꯔꯦꯛꯇꯔꯅ ꯍꯥꯏꯔꯤꯕ ꯁꯦꯟꯖꯥ ꯊꯨꯝꯖꯥ ꯑꯁꯤꯗ ꯆꯦꯟꯅꯔꯝꯗꯕ ꯑꯃꯗꯤ ꯀꯅꯥꯒꯨꯝꯕꯁꯤꯡꯅ ꯗꯥꯏꯔꯦꯛꯇꯔꯒꯤ ꯃꯤꯡ ꯁꯤꯖꯤꯟꯅꯗꯨꯅ ꯁꯦꯟꯖꯥ ꯊꯨꯝꯖꯥ ꯇꯧꯔꯝꯕꯅ ꯗꯥꯏꯔꯦꯛꯇꯔꯒꯤ ꯃꯊꯛꯇ ꯂꯨꯞ ꯑꯁꯤꯅ ꯊꯝꯂꯝꯕ ꯑꯊꯤꯡꯕꯁꯤꯡ ꯈꯨꯗꯛꯇꯒꯤ ꯂꯧꯊꯣꯛꯂꯤ ꯍꯥꯏꯅꯁꯨ ꯆꯦꯔꯣꯜ ꯑꯁꯤꯅ ꯃꯈꯥ ꯇꯥꯔꯛꯂꯤ꯫ ꯅꯥꯀꯜ ꯑꯃꯔꯣꯝꯗ, MP ꯁꯅꯥꯖꯥꯎꯕꯒꯤ ꯗꯤꯜꯂꯤꯗ ꯂꯩꯕ ꯀ꯭ꯋꯥꯔꯇꯔꯒꯤ ꯒꯦꯠꯇ ꯃꯤꯇꯩ ꯃꯌꯦꯛꯀꯤ ꯅꯦꯝ ꯄ꯭ꯂꯦꯠ ꯊꯦꯠꯄ ꯍꯧꯈ꯭ꯔꯦ꯫ ꯏꯟꯇꯔꯅꯦꯁꯅꯦꯜ ꯃꯗꯔ ꯂꯦꯡꯒ꯭ꯋꯦꯖ ꯗꯦ, ꯃꯥꯂꯦꯝꯒꯤ ꯃꯃꯥꯂꯣꯟ ꯅꯨꯃꯤꯠ, ꯐꯦꯕ꯭ꯔꯨꯋꯥꯔꯤ ꯆꯩꯆꯠ 21ꯅ ꯂꯥꯛꯄꯒꯤ ꯁꯔꯨꯛ ꯑꯃ ꯑꯣꯏꯅ ꯔꯥꯖ꯭ꯌ ꯁꯚꯥꯒꯤ MP ꯅꯤꯡꯊꯧ ꯁꯅꯥꯖꯥꯎꯕ ꯂꯩꯁꯦꯝꯕꯒꯤ ꯗꯤꯜꯂꯤꯗ ꯂꯩꯕ ꯀ꯭ꯋꯥꯔꯇꯔꯗ ꯍꯥꯟꯅꯗꯒꯤ ꯊꯦꯠꯂꯕ ꯏꯪꯂꯤꯁꯇ ꯏꯕ ꯅꯦꯝ ꯄ꯭ꯂꯦꯠꯇꯨꯒ ꯂꯣꯏꯅꯅ ꯃꯤꯇꯩ ꯃꯌꯦꯛꯅ ꯏꯕ ꯅꯦꯝ ꯄ꯭ꯂꯦꯠ ꯑꯃꯁꯨ ꯉꯁꯤ ꯍꯣꯖꯪꯗ ꯊꯦꯠꯈ꯭ꯔꯦ꯫ ꯑꯇꯣꯞꯄ ꯄꯥꯎ ꯑꯃꯗꯅ, ꯆꯤꯡꯈꯩ ꯆꯤꯡ ꯃꯥꯡꯈꯤꯕ ꯌꯥꯕꯒꯤ ꯐꯤꯕꯝꯗ ꯂꯩꯔꯦ, ꯁꯔꯀꯥꯔꯅ ꯀꯃꯤꯇꯤ ꯑꯃ ꯁꯦꯝꯗꯨꯅ ꯊꯤꯒꯠꯄ ꯄꯥꯝꯂꯦ꯫ ꯆꯤꯡꯈꯩ ꯆꯤꯡ ꯔꯤꯖꯥꯔꯚ ꯐꯣꯔꯦꯁꯠꯀꯤ ꯃꯅꯨꯡ ꯆꯟꯕ ꯇꯤꯟꯁꯤꯠ ꯆꯤꯡꯒꯣꯜꯒꯤ ꯑꯃꯁꯨꯡ ꯃꯁꯤꯒꯤ ꯁꯔꯨꯛꯁꯤꯡ ꯑꯁꯤꯗ ꯍꯧꯖꯤꯛ ꯀꯅꯥꯒꯨꯝꯕ ꯁꯛꯇꯤ ꯂꯩꯕ ꯈꯨꯠꯄꯨꯁꯤꯡꯅ ꯂꯦꯞꯇꯅ ꯆꯤꯡ ꯇꯦꯝꯈꯥꯏꯗꯨꯅ ꯂꯩꯕꯥꯛ ꯂꯧꯊꯣꯛꯄ, ꯂꯅꯥꯏ ꯑꯦꯟꯀ꯭ꯔꯣꯆꯔ ꯀꯌꯥꯅ ꯈꯨꯠꯂꯤꯡꯗꯨꯅ ꯈꯨꯟꯗꯥ ꯂꯩꯇꯥꯁꯤꯟꯗꯨꯅ ꯂꯩꯔꯦ꯫ ꯃꯁꯤꯒꯤ ꯃꯊꯛꯇ ꯔꯤꯖꯥꯔꯚ ꯐꯣꯔꯦꯁꯠꯀꯤ ꯂꯝꯒꯤ ꯁꯔꯨꯛ ꯀꯌꯥꯕꯨ ꯔꯦꯚꯦꯅ꯭ꯌꯨ ꯂꯦꯟꯅꯤ ꯍꯥꯏꯗꯨꯅ ꯀ꯭ꯂꯦꯝ ꯇꯧꯔꯛꯂꯤꯕ ꯑꯃꯗꯤ ꯃꯐꯝꯁꯤꯡ ꯑꯁꯤꯗ ꯂꯅꯥꯏ ꯃꯤꯑꯣꯏꯁꯤꯡꯗ ꯄꯇꯥ ꯄꯤꯊꯣꯛꯂꯝꯂꯤꯕ ꯑꯁꯤꯒꯤ ꯃꯇꯥꯡꯗ ꯃꯅꯤꯄꯨꯔ ꯁꯔꯀꯥꯔꯒꯤ ꯑꯋꯥꯡꯕ ꯀꯃꯤꯇꯤ ꯑꯃ ꯁꯦꯝꯗꯨꯅ ꯊꯤꯒꯠꯄꯤꯅꯕ ꯏꯁꯇꯔꯟ ꯁ꯭ꯄꯣꯔꯇꯤꯡ ꯑꯦꯁꯣꯁꯤꯌꯦꯁꯟ, ESA, ꯇꯣꯞ ꯑꯋꯥꯡ ꯂꯩꯀꯥꯏꯒꯤ ꯃꯥꯏꯀꯩꯗꯒꯤ ꯐꯣꯡꯗꯣꯔꯛꯂꯦ꯫ ꯆꯤꯡꯈꯩ ꯆꯤꯡ ꯔꯤꯖꯥꯔꯚ ꯐꯣꯔꯦꯁꯠ ꯑꯦꯛ 1937ꯗ ꯃꯅꯤꯄꯨꯔ ꯁ꯭ꯇꯦꯠ ꯗꯔꯕꯥꯔꯅ ꯔꯤꯖꯥꯔꯚ ꯐꯣꯔꯦꯁꯠ ꯑꯣꯏꯅ ꯂꯥꯎꯊꯣꯛꯈꯤ꯫ ꯃꯁꯤꯒꯤ ꯄꯥꯛ ꯆꯥꯎꯕꯅ ꯁ꯭ꯀ꯭ꯋꯥꯔ ꯀꯤꯂꯣꯃꯤꯇꯔ 14.223ꯅꯤ꯫ ꯍꯧꯖꯤꯛ ꯂꯩꯔꯤꯕ ꯔꯤꯖꯥꯔꯚ ꯐꯣꯔꯦꯁꯠꯀꯤ ꯕꯥꯎꯟꯗꯔꯤ ꯃꯅꯨꯡ ꯑꯁꯤꯗ ꯅꯧꯅ ꯑꯃꯨꯛ ꯍꯧꯈꯤꯕ ꯃꯃꯥꯡ ꯆꯍꯤ 2020ꯒꯤ ꯖꯨꯟ ꯊꯥꯒꯤ ꯑꯅꯤꯁꯨꯕ ꯆꯌꯣꯜꯗ ꯐꯣꯔꯦꯁꯠ ꯗꯤꯄꯥꯔꯠꯃꯦꯟꯠ ꯑꯃꯁꯨꯡ ꯔꯦꯚꯦꯅ꯭ꯌꯨ ꯗꯤꯄꯥꯔꯠꯃꯦꯟꯠ ꯑꯅꯤꯅ ꯔꯦꯚꯦꯅ꯭ꯌꯨ ꯑꯃꯁꯨꯡ ꯐꯣꯔꯦꯁꯠ ꯗꯤꯄꯥꯔꯠꯃꯦꯟꯠꯀꯤ ꯂꯝꯒꯤ ꯁꯔꯨꯛꯁꯤꯡ ꯈꯪꯗꯣꯛꯅꯕ ꯖꯣꯏꯟꯠ ꯁꯔꯚꯦ ꯇꯧꯕꯗ ꯔꯤꯖꯥꯔꯚ ꯐꯣꯔꯦꯁꯠꯀꯤ ꯕꯥꯎꯟꯗꯔꯤꯒꯤ ꯃꯅꯨꯡꯗ ꯂꯩꯕ ꯂꯝꯒꯤ ꯁꯔꯨꯛꯁꯤꯡ ꯑꯁꯤꯕꯨ 1960 ꯔꯦꯚꯦꯅ꯭ꯌꯨꯒꯤ ꯀꯦꯗꯥꯁꯇ꯭ꯔꯦꯜ ꯃꯦꯞꯀꯤ ꯃꯇꯨꯡ ꯏꯟꯅ ꯔꯦꯚꯦꯅ꯭ꯌꯨ ꯂꯦꯟꯅꯤ ꯍꯥꯏꯗꯨꯅ ꯀ꯭ꯂꯦꯝ ꯇꯧꯔꯛꯈꯤ꯫ ꯍꯥꯏꯔꯤꯕ ꯃꯇꯝ ꯑꯁꯤꯗ ꯐꯣꯔꯦꯁꯠ ꯗꯤꯄꯥꯔꯠꯃꯦꯟꯠꯀꯤ ꯁꯔꯚꯦꯒꯤ ꯃꯇꯨꯡ ꯏꯟꯅ ꯃꯐꯝ ꯑꯁꯤꯗ ꯂꯥꯟꯅ ꯂꯝ ꯈꯣꯞꯆꯤꯜꯂꯛꯄ ꯑꯦꯟꯀ꯭ꯔꯣꯆꯔ 70 ꯔꯣꯝ ꯂꯩ ꯍꯥꯏꯗꯨꯅ ꯄꯨꯊꯣꯛꯈꯤ꯫ ꯃꯐꯝ ꯑꯁꯤꯗ ꯄꯇꯥ ꯄꯤꯔꯝꯂꯤꯕ ꯑꯁꯤꯗꯤ ꯀꯨꯏꯈꯤꯗ꯭ꯔꯤꯕ ꯆꯍꯤ ꯈꯔ ꯑꯁꯤꯒꯤ ꯃꯅꯨꯡꯗ ꯆꯠꯊꯈꯤꯕꯅꯤ꯫ ꯍꯧꯈꯤꯕ ꯃꯇꯝ ꯀꯌꯥꯒꯤ ꯃꯃꯥꯡꯗꯒꯤꯅ ꯍꯧꯖꯤꯛ ꯐꯥꯎꯕꯗ ꯇꯤꯟꯁꯤꯠ ꯆꯤꯡꯒꯣꯜꯒꯤ ꯑꯦꯔꯤꯌꯥ ꯑꯁꯤꯗ ꯂꯦꯞꯇꯅ JCB ꯑꯃꯗꯤ ꯌꯥꯝꯂꯕ ꯇꯥꯇꯥ ꯇꯤꯞꯄꯔ ꯒꯥꯔꯤꯁꯤꯡ ꯁꯤꯖꯤꯟꯅꯗꯨꯅ ꯆꯤꯡ ꯇꯦꯝꯈꯥꯏꯗꯨꯅ ꯂꯩꯕꯥꯛ ꯂꯧꯊꯣꯛꯂꯒ ꯑꯆꯧ ꯑꯆꯧꯕ ꯀꯟꯁꯇ꯭ꯔꯛꯁꯟ ꯀꯌꯥꯒꯤ ꯊꯕꯛꯇ ꯏꯐꯨꯡ ꯐꯨꯡꯅ ꯂꯦꯞꯄ ꯂꯩꯇꯅ ꯁꯤꯖꯤꯟꯅꯔꯦ꯫ ꯃꯁꯤꯒꯤ ꯃꯊꯛꯇ ꯂꯅꯥꯏ ꯑꯦꯟꯀ꯭ꯔꯣꯆꯔ ꯀꯌꯥꯃꯔꯨꯝꯅꯁꯨ ꯁꯥꯖꯤꯟ ꯀꯣꯞꯁꯤꯟꯕꯒꯤ ꯊꯕꯛ ꯂꯦꯞꯇꯅ ꯆꯠꯊꯔꯛꯂꯤ꯫ ꯃꯁꯤꯗ ꯐꯣꯔꯦꯁ ꯗꯤꯄꯥꯔꯠꯃꯦꯟꯠ ꯑꯥꯏꯟꯒꯤ ꯑꯣꯏꯕ ꯊꯕꯛꯁꯨ ꯆꯞ ꯆꯥꯅ ꯍꯛꯊꯦꯡꯅꯅ ꯇꯧꯔꯨꯕ ꯉꯝꯗꯦ꯫ ꯀꯔꯤꯒꯨꯝꯕ ꯐꯣꯔꯦꯁ ꯗꯤꯄꯥꯔꯠꯃꯦꯟꯠꯅ ꯊꯤꯡꯂꯨꯕ JCB, Tata ꯇꯤꯞꯄꯔꯅꯆꯤꯡꯕ ꯐꯥꯒꯠꯂꯨꯔꯕꯁꯨ ꯂꯩꯉꯥꯛꯀꯤ ꯁꯛꯇꯤ ꯄꯥꯏꯔꯤꯕ ꯑꯉꯝ ꯑꯊꯧꯁꯤꯡꯗꯒꯤ ꯐꯣꯟ ꯇꯧꯔꯛꯇꯨꯅ ꯍꯦꯛꯇ ꯊꯥꯗꯣꯛꯈꯤ꯫ ꯑꯇꯣꯞꯄ ꯃꯈꯥ ꯇꯥꯔꯛꯄ ꯄꯥꯎ ꯑꯃꯗꯅ, UP Unnao ꯀꯦꯁ, ꯅꯨꯡꯁꯤꯅꯔꯁꯤ ꯍꯥꯏꯕ ꯌꯥꯗꯕꯗꯒꯤ ꯍꯨ ꯍꯥꯞꯂꯒ ꯐꯤꯖꯕ ꯑꯣꯏꯔꯝꯂꯦ, ꯄꯨꯂꯤꯁꯅ ꯃꯔꯥꯜ ꯂꯩꯕꯁꯤꯡ ꯐꯥꯔꯦ꯫ ꯍꯧꯈꯤꯕ ꯌꯨꯝꯁꯀꯩꯁ ꯅꯨꯃꯤꯠꯀꯤ ꯅꯨꯃꯤꯗꯥꯡꯗ ꯆꯍꯤ ꯅꯧꯔꯤꯕꯤ ꯅꯨꯄꯤ ꯃꯆꯥ ꯑꯍꯨꯝ ꯎꯠꯇꯔ ꯄ꯭ꯔꯗꯦꯁꯀꯤ ꯎꯅꯥꯎ ꯗꯤꯁꯇ꯭ꯔꯤꯛꯀꯤ ꯃꯐꯝ ꯑꯃꯗ ꯇꯥꯔꯒ ꯂꯩꯔꯝꯕꯗꯒꯤ ꯁꯣꯁꯤꯌꯦꯜ ꯃꯤꯗꯤꯌꯥꯗ ꯏꯖꯠ ꯃꯥꯡꯍꯜꯂꯒ ꯍꯥꯠꯄ ꯑꯣꯏꯔꯝꯒꯅꯤ ꯍꯥꯏꯅ ꯚꯥꯏꯔꯦꯜ ꯆꯠꯈꯤꯕ ꯊꯧꯗꯣꯛꯇ ꯆꯦꯟꯅꯕ ꯃꯤꯑꯣꯏ ꯑꯅꯤ ꯄꯨꯂꯤꯁꯅ ꯐꯥꯔꯦ꯫ ꯐꯥꯔꯕ ꯃꯤꯑꯣꯏ ꯑꯅꯤ ꯑꯗꯨꯗꯤ ꯕꯤꯅꯣꯏ, ꯆꯍꯤ 28, ꯑꯃꯗꯤ ꯆꯍꯤ 15ꯗ ꯉꯥꯏꯔꯤꯕ ꯃꯥꯏꯅꯔ ꯑꯣꯏꯔꯤꯕ ꯅꯨꯄꯥꯃꯆꯥ ꯑꯃꯒꯅꯤ ꯍꯥꯏꯔꯦ꯫ ꯏꯃꯨꯡ ꯃꯅꯨꯡꯒꯤ ꯄꯥꯎꯒꯤ ꯃꯇꯨꯡ ꯏꯟꯅ ꯊꯧꯗꯣꯛ ꯑꯁꯤꯗ ꯂꯩꯈꯤꯗ꯭ꯔꯕꯤ ꯅꯨꯄꯤ ꯃꯆꯥ ꯑꯅꯤ ꯑꯃꯁꯨꯡ ꯍꯣꯁꯄꯤꯇꯥꯜꯗ ꯑꯔꯨꯕ ꯐꯤꯕꯝꯗ ꯂꯩꯈꯟꯅꯔꯤꯕꯤ ꯅꯨꯄꯤ ꯃꯆꯥ ꯑꯃ ꯌꯥꯎꯅ ꯃꯈꯣꯏ ꯑꯍꯨꯝ ꯃꯈꯣꯏꯒꯤ ꯂꯧꯕꯨꯛꯇ ꯆꯔꯨ ꯂꯧꯔꯨꯅꯕꯒꯤꯗꯃꯛ ꯆꯠꯈꯤꯕꯅꯤ ꯍꯥꯏꯅ ꯐꯣꯡꯗꯣꯛꯈꯤꯕꯅꯤ꯫ ꯐꯥꯔꯕ ꯕꯤꯅꯣꯏꯅ ꯃꯁꯥꯒꯤ ꯃꯔꯥꯜ ꯌꯥꯖꯕꯒ ꯂꯣꯏꯅꯅ ꯄꯨꯂꯤꯁꯅ ꯐꯣꯡꯗꯣꯔꯛꯄꯗ ꯍꯣꯁꯄꯤꯇꯥꯜꯗ ꯂꯩꯈꯟꯅꯔꯤꯕꯤ ꯆꯍꯤ 17ꯀꯤ ꯅꯨꯄꯤ ꯃꯆꯥ ꯑꯁꯤꯒꯤ ꯂꯧꯕꯨꯛꯀ ꯕꯤꯅꯣꯏꯒꯤ ꯂꯧꯕꯨꯛꯀ ꯅꯛꯅꯕꯗꯒꯤ ꯂꯣꯛꯗꯥꯎꯟ ꯃꯅꯨꯡꯗ ꯈꯪꯅꯗꯨꯅ ꯃꯔꯨꯞ ꯃꯄꯥꯡ ꯑꯣꯏꯃꯤꯟꯅꯈꯤ꯫ ꯃꯇꯝ ꯈꯔ ꯂꯩꯔꯒ ꯕꯤꯅꯣꯏꯅ ꯅꯨꯄꯤ ꯃꯆꯥ ꯑꯁꯤꯗ ꯄ꯭ꯔꯄꯣꯁ ꯇꯧꯕꯒ ꯂꯣꯏꯅꯅ ꯃꯣꯕꯥꯏꯜ ꯅꯝꯕꯔ ꯄꯤꯅꯅꯕ ꯍꯥꯏꯕꯗ ꯅꯨꯄꯤ ꯃꯆꯥ ꯑꯁꯤꯅ ꯌꯥꯗꯕꯗꯒꯤ ꯃꯍꯥꯛ ꯌꯥꯝꯅ ꯁꯥꯎꯈꯤꯕꯗꯒꯤ ꯊꯧꯗꯣꯛ ꯑꯁꯤ ꯊꯣꯛꯈꯤꯕꯅꯤ ꯍꯥꯏꯈꯤ꯫ ꯊꯧꯗꯣꯛ ꯑꯗꯨꯒꯤ ꯃꯇꯥꯡꯗ ꯐꯣꯡꯗꯣꯛꯂꯗꯨꯅ ꯅꯨꯃꯤꯠ ꯑꯗꯨꯗ ꯃꯥꯏꯅꯔ ꯑꯣꯏꯔꯤꯕ ꯅꯨꯄꯥ ꯃꯆꯥ ꯑꯁꯤꯒ ꯂꯣꯏꯅꯅ ꯕꯤꯅꯣꯏꯅ ꯅꯨꯄꯤ ꯃꯆꯥ ꯑꯍꯨꯝ ꯑꯗꯨꯕꯨ ꯂꯧꯕꯨꯛ ꯑꯗꯨꯗ ꯊꯦꯡꯅꯕꯗꯒꯤ ꯑꯆꯥꯄꯣꯠ ꯆꯥꯃꯤꯟꯅꯈꯤ꯫ ꯕꯤꯅꯣꯏꯅ ꯅꯨꯄꯤ ꯃꯆꯥ ꯑꯁꯤꯒꯤ ꯅꯨꯡꯇꯤꯒꯤ ꯃꯈꯣꯏꯒꯤ ꯂꯧꯕꯨꯛ ꯑꯁꯤꯗ ꯂꯥꯛꯂꯤꯕ ꯃꯇꯝ ꯑꯗꯨꯒꯤ ꯈꯨꯗꯣꯡꯆꯥꯕ ꯂꯧꯔꯒ ꯍꯥꯟꯅꯅ ꯊꯛꯅꯅꯕ ꯏꯁꯤꯡ ꯕꯣꯇꯜ ꯑꯃꯗ ꯇꯤꯜꯍꯥꯠ ꯍꯤꯗꯥꯛ ꯍꯥꯞꯆꯤꯟꯈꯤ꯫ ꯍꯥꯏꯔꯤꯕ ꯏꯁꯤꯡ ꯑꯁꯤ ꯅꯨꯄꯤ ꯃꯆꯥ ꯑꯁꯤꯅ ꯊꯛꯄ ꯍꯧꯔꯛꯄꯗ ꯑꯇꯣꯞꯄ ꯅꯨꯄꯤ ꯃꯆꯥ ꯑꯅꯤ ꯑꯗꯨꯅ ꯃꯨꯟꯗꯨꯅ ꯂꯣꯏꯅ ꯊꯛꯇꯣꯛꯃꯤꯟꯅꯈꯤꯕꯅꯤ ꯍꯥꯏꯔꯤ꯫ ꯂꯩꯈꯤꯗ꯭ꯔꯕꯤ ꯅꯨꯄꯤ ꯃꯆꯥ ꯑꯅꯤ ꯑꯗꯨꯗ ꯕꯤꯅꯣꯏꯅ ꯊꯛꯇꯅꯕ ꯈꯥꯝꯈꯤ, ꯑꯗꯨꯕꯨ ꯇꯥꯕꯤꯈꯤꯗꯦ ꯍꯥꯏꯅ ꯐꯣꯡꯗꯣꯛꯈꯤ꯫ ꯏꯁꯤꯡ ꯊꯛꯄ ꯂꯣꯏꯕꯒ ꯃꯈꯣꯏ ꯑꯍꯨꯝ ꯑꯗꯨ ꯒ꯭ꯌꯥꯟ ꯃꯥꯡꯗꯨꯅ ꯇꯥꯕꯒ ꯂꯣꯏꯅꯅ ꯃꯌꯥꯗ ꯀꯣꯡꯀꯣꯟ ꯀꯥꯔꯛꯄꯗꯒꯤ ꯅꯨꯄꯥ ꯑꯅꯤ ꯑꯁꯤꯅ ꯍꯥꯠꯇꯣꯛꯂꯝꯈꯤꯕꯅꯤ ꯍꯥꯏꯔꯤ꯫ ꯅꯨꯄꯤ ꯃꯆꯥꯁꯤꯡ ꯑꯁꯤꯒꯤ ꯃꯁꯥ ꯁꯣꯛꯈꯤꯕꯒꯤ ꯈꯨꯗꯝꯗꯤ ꯐꯪꯗ꯭ꯔꯤ ꯍꯥꯏꯔꯤ꯫ ꯃꯔꯛ ꯑꯁꯤꯗ ꯃꯍꯥꯔꯥꯁꯇ꯭ꯔꯗ ꯄꯨꯡ 24ꯒꯤ ꯀꯥꯔꯐ꯭ꯌꯨ ꯊꯝꯈ꯭ꯔꯦ꯫ ꯃꯍꯥꯔꯥꯁꯇ꯭ꯔꯗ ꯀꯣꯚꯤꯗ-19 ꯄꯣꯖꯤꯇꯤꯚ ꯑꯣꯏꯕ ꯅꯣꯡꯃ ꯅꯣꯡꯃꯒꯤ ꯍꯦꯟꯒꯠꯂꯛꯄꯒ ꯂꯣꯏꯅꯅ ꯃꯍꯥꯔꯥꯁꯇ꯭ꯔ ꯁꯔꯀꯥꯔꯅ ꯁ꯭ꯇꯦꯠ ꯑꯗꯨꯒꯤ ꯈꯨꯡꯒꯪ 10ꯗ ꯅꯤꯡꯊꯧꯀꯥꯕ ꯅꯨꯃꯤꯠꯀꯤ ꯑꯍꯤꯡ ꯅꯣꯡꯌꯥꯏꯗꯒꯤ ꯄꯨꯡ 24ꯒꯤ ꯀꯥꯔꯐ꯭ꯌꯨ ꯊꯝꯈ꯭ꯔꯦ꯫ ꯍꯧꯖꯤꯛ ꯍꯧꯖꯤꯛ ꯃꯍꯥꯔꯥꯁꯇ꯭ꯔꯗ ꯅꯣꯡꯃꯗ ꯃꯤꯑꯣꯏ 5000ꯒꯤ ꯃꯊꯛꯇ ꯀꯣꯚꯤꯗ-19 ꯄꯣꯖꯤꯇꯤꯚ ꯑꯣꯏꯔꯛꯄꯗꯒꯤ ꯁ꯭ꯇꯦꯠ ꯁꯔꯀꯥꯔꯅ ꯑꯃꯨꯛ ꯅꯧꯅ ꯂꯣꯛꯗꯥꯎꯟ ꯆꯠꯊꯈꯤꯕ ꯂꯩꯈ꯭ꯔꯕꯅꯤ ꯍꯥꯏꯔꯤ꯫ ꯑꯔꯣꯏꯕꯗ ꯀꯣꯟꯇꯦꯟꯠꯁꯤꯡ ꯑꯁꯤꯒꯤ ꯃꯔꯨꯑꯣꯏꯕ ꯄꯥꯎ ꯈꯔ ꯑꯁꯤꯕꯨ ꯄꯥꯎꯗꯝꯖꯔꯤꯕ ꯃꯅꯤꯄꯨꯔ ꯂꯣꯀꯦꯜ ꯅ꯭ꯌꯨꯁ ꯌꯨꯇ꯭ꯌꯨꯕ ꯆꯦꯅꯦꯜ ꯑꯃꯗꯤ ꯐꯦꯁꯕꯨꯛ ꯄꯦꯖ ꯑꯁꯤꯗꯒꯤ ꯌꯦꯡꯕꯤꯔꯤꯕ ꯄꯨꯝꯅꯃꯛꯄꯨ ꯊꯥꯒꯠꯆꯔꯤ꯫ ꯆꯦꯅꯦꯜ ꯑꯁꯤꯅ ꯑꯗꯣꯝꯗ ꯀꯥꯟꯅꯔꯕꯗꯤ ꯁꯕꯁꯀ꯭ꯔꯥꯏꯕ ꯇꯧꯕꯤꯗ꯭ꯔꯤꯕꯁꯤꯡꯅ ꯁꯕꯁꯀ꯭ꯔꯥꯏꯕ ꯇꯧꯕꯤꯔꯝꯕ ꯂꯣꯏꯅꯅ ꯂꯥꯏꯛ ꯑꯦꯟ ꯁꯤꯌꯔ ꯇꯧꯕꯁꯨ ꯀꯥꯎꯕꯤꯒꯅꯨ꯫ ꯄꯨꯝꯅꯃꯛꯄꯨ ꯑꯃꯨꯛꯀ ꯍꯟꯅ ꯊꯥꯒꯠꯆꯔꯤ꯫